What's up, people? Johnny here again. ꯉꯁꯤꯁꯦ ꯑꯃꯨꯛ ꯑꯩꯈꯣꯏ ꯕꯥꯏꯀꯤꯡꯒꯤ ꯑꯦꯛꯁꯦꯁꯔꯤꯁꯀꯤ ꯃꯇꯥꯡꯗ ꯑꯃꯨꯛ ꯑꯩ ꯚꯤꯗꯤꯑꯣ ꯅꯝꯖꯔꯛꯀꯦ꯫ ꯑꯩꯅ ꯍꯧꯖꯤꯛ ꯂꯩꯖꯔꯤꯁꯦ ꯁ꯭ꯋꯥꯏꯒꯤ ꯁꯉꯥꯏꯄ꯭ꯔꯧ ꯀꯣ, ꯘꯔꯤꯁꯤꯗꯩꯗꯅꯦꯕꯀꯣ꯫ ꯑꯗꯣ ꯇꯨꯡꯗ ꯂꯩꯔꯤꯁꯦ ꯑꯩꯈꯣꯏ ꯑꯦꯛꯖꯣꯒꯤ ꯚꯦꯒꯥꯒꯤ ꯁꯣꯔꯨꯝꯅꯦꯕ ꯁꯤꯁꯦ꯫ ꯍꯦꯜꯃꯦꯠꯁꯨ ꯌꯥꯎꯔꯦ, ꯑꯗꯩ ꯑꯩꯈꯣꯏꯒꯤ ꯔꯥꯏꯗꯤꯡ ꯒꯤꯌꯔꯁ ꯃꯌꯥꯝ ꯌꯥꯎꯔꯦꯀꯣ꯫ ꯑꯗꯨꯒ ꯕꯨꯠꯁꯁꯨ ꯑꯗꯨꯝ ꯌꯥꯎꯔꯤ, ꯑꯗꯨꯒ ꯑꯦꯛꯁꯦꯁꯔꯤꯁ ꯑꯇꯣꯞꯄꯁꯨ ꯃꯌꯥꯝ ꯑꯃ ꯌꯥꯎꯔꯤꯀꯣ꯫ ꯑꯗꯨ ꯌꯦꯡꯍꯟꯖꯔꯛꯀꯦ ꯃꯌꯥꯝ, ꯗꯤꯁꯀꯥꯎꯟꯁꯨ ꯑꯗꯨꯝ ꯐꯖꯅ ꯄꯤꯔꯤꯕꯀꯣ꯫ ꯑꯗꯣ ꯂꯥꯏꯛ ꯁꯕꯁꯀ꯭ꯔꯥꯏꯕ ꯑꯃ ꯇꯧꯁꯤꯟꯕꯤꯔꯝꯃꯣ꯫ ꯑꯗꯣ ꯍꯧꯖꯤꯟꯖꯔꯒꯦ꯫ ꯂꯦꯟꯃꯥꯔꯛꯇꯣ ꯑꯩ ꯍꯥꯏꯐꯦꯠ ꯍꯥꯏꯖꯔꯛꯀꯦ, ꯏꯔꯥꯏ ꯂꯥꯏꯅꯅꯕꯀꯣ꯫ ꯏꯁꯀꯣꯟꯗꯒꯤ, ꯏꯁꯀꯣꯟ ꯑꯥ ꯂꯩꯔꯦ ꯇꯣ꯫ ꯏꯁꯀꯣꯟꯗꯒꯤ ꯈꯤꯇꯪ ꯍꯥꯏꯊꯔꯒ ꯁꯤ ꯂꯦꯟꯁꯀꯥꯔꯠ ꯂꯩꯔꯦꯅ꯫ ꯂꯦꯟꯁꯀꯥꯔꯠꯀꯤ ꯍꯦꯛ ꯃꯊꯪꯗ ꯗꯨꯀꯥꯟ ꯑꯍꯨꯝꯁꯨꯕ ꯑꯦꯛꯖꯣꯔꯒꯤ ꯂꯩꯔꯤꯁꯦ꯫ ꯑꯗꯨꯝ ꯅꯥꯀꯟꯗꯁꯨ ꯁꯤ ꯚꯦꯁꯄꯥꯒꯤ ꯀꯩꯅꯣ ꯂꯩꯔꯦꯅ, ꯁꯣꯔꯨꯝ ꯂꯩꯔꯦꯅ, ꯍꯣꯂꯤꯗꯦ ꯀꯦꯐꯦ ꯀꯥꯏꯅ ꯂꯩꯔꯦꯀꯣ꯫ ꯑꯗꯨ ꯁꯤꯗꯩꯗ ꯇꯔꯅꯤꯡ ꯁꯤꯗ ꯂꯩꯔꯤꯁꯦ꯫ ꯑꯗꯨꯅ ꯆꯪꯉꯨꯔꯁꯤ ꯂꯥꯛꯑꯣ ꯃꯅꯨꯡꯗ, ꯑꯩ ꯍꯥꯏꯐꯦꯠ ꯌꯦꯡꯍꯟꯖꯔꯛꯑꯒꯦ꯫ ꯇꯣ ꯁꯤꯗ ꯂꯩꯔꯤꯁꯦ꯫ ꯁꯤꯗ ꯑꯦꯛꯖꯣꯔ ꯚꯦꯒꯥ ꯍꯥꯏꯅ ꯊꯥꯏꯁꯦ, ꯑꯦꯒ꯭ꯔꯣ ꯑꯦꯖꯦꯟꯁꯤ ꯀꯣ꯫ ꯑꯗꯣ ꯍꯦꯜꯃꯦꯠꯁꯤꯡꯁꯦ ꯐꯨꯜ ꯐꯦꯁ ꯂꯩ, ꯍꯥꯐ ꯐꯦꯁ ꯂꯩ, ꯑꯗꯒꯤ ꯑꯩꯈꯣꯏꯒꯤ ꯚꯤꯟꯇꯦꯖꯀꯤꯀꯣ, ꯕꯥꯏꯀꯔꯁ ꯃꯌꯥꯝꯒꯤ ꯂꯩ꯫ ꯑꯗꯨꯒ ꯀꯩꯅꯣꯒꯤꯁꯨ ꯂꯩ, ꯑꯩꯈꯣꯏꯒꯤ ꯑꯦꯗꯚꯦꯟꯆꯔ ꯇꯨꯔꯤꯡꯒꯤꯁꯨ ꯑꯗꯨꯝ ꯂꯩꯀꯣ, ꯍꯦꯜꯃꯦꯠꯁꯤꯡꯁꯦ꯫ ꯑꯗꯨ ꯌꯦꯡꯍꯟꯖꯔꯛꯑꯒꯦ ꯃꯌꯥꯝ꯫ ꯑꯣꯀꯦ, ꯍꯦꯜꯃꯦꯠꯁꯤꯡꯁꯦ ꯍꯥꯟꯅ ꯍꯧꯖꯔꯛꯑꯒꯦꯀꯣ ꯃꯌꯥꯝ꯫ ꯍꯦꯜꯃꯦꯠꯁꯤꯡꯁꯦ ꯀꯃꯥꯏꯅ ꯇꯧꯒꯦ? ꯚꯦꯒꯥꯒ ꯑꯦꯛꯖꯣꯔꯒꯅꯤꯀꯣ꯫ ꯑꯗꯣ ꯑꯦꯛꯖꯣꯔꯁꯤꯁꯨ ꯚꯦꯒꯥ ꯕ꯭ꯔꯥꯟꯒꯤꯅꯤ꯫ ꯃꯈꯣꯏꯅ ꯑꯃꯨꯛ ꯀꯃꯥꯏꯅ ꯇꯧꯒꯦꯗ, ꯈꯤꯇꯪ ꯄ꯭ꯔꯤꯃꯤꯌꯝ ꯑꯣꯏꯕ ꯍꯦꯜꯃꯦꯠꯁ ꯍꯥꯏꯇꯥꯔꯦꯀꯣ꯫ ꯚꯦꯒꯥꯅ ꯑꯣꯟ ꯇꯧꯕꯅꯤ ꯑꯦꯛꯖꯣꯔꯁꯤꯁꯨꯀꯣ꯫ ꯑꯗꯣ ꯁꯤꯒꯤꯁꯦ ꯀꯃꯥꯏꯅ ꯇꯧꯒꯦꯗ, ꯍꯧꯖꯔꯛꯑꯒꯦ ꯑꯍꯣꯡꯕꯗꯩ ꯍꯧꯅ꯫ ꯑꯗꯣ ꯚꯦꯒꯥꯒꯤ ꯀꯩꯅꯣꯒꯤꯁꯤꯡꯁꯦ ꯑꯗꯨꯝ ꯃꯈꯣꯏꯒꯤ ISI certificate ꯑꯣꯏꯕ, ꯑꯗꯨꯒ ꯂꯣꯏꯅꯃꯛꯀꯣ, ꯁꯤꯗ ISI certified ꯍꯥꯏꯁꯦꯀꯣ꯫ ꯁꯤꯒꯤꯁꯦ ꯅꯦꯠ ꯋꯦꯠꯀꯁꯦ ꯁꯤ 700 ꯒ꯭ꯔꯥꯝ ꯈꯛꯇꯅꯤ꯫ ꯑꯗꯣ ꯌꯥꯝꯅ, ꯀꯩ ꯍꯥꯏꯇꯥꯔꯦ, ꯚꯦꯒꯥꯁꯤꯡꯁꯤ ꯑꯐꯣꯔꯗꯦꯕꯜ ꯑꯣꯏꯔꯒꯁꯨ ꯌꯥꯝꯅ ꯏꯟꯗꯤꯌꯥꯗ ꯃꯃꯤꯡ ꯌꯥꯝ ꯆꯠꯄ ꯀꯣ, ꯃꯦꯗ ꯏꯟ ꯏꯟꯗꯤꯌꯥ ꯑꯩꯈꯣꯏ ꯀꯩꯅꯣꯅꯤꯀꯣ, ꯍꯦꯜꯃꯦꯠꯁ ꯉꯥꯛꯇꯅꯤ ꯁꯤꯒꯤꯁꯦ꯫ ꯑꯗꯣ ꯁ꯭ꯇꯥꯔꯇꯤꯡ ꯄ꯭ꯔꯥꯏꯁꯇꯤ ꯑꯗꯨꯝ 800ꯇꯒꯤ ꯑꯗꯨꯝ ꯍꯧꯔꯦꯀꯣ ꯁ꯭ꯇꯥꯔꯇꯤꯡꯁꯦ꯫ ꯑꯗꯣ ꯁꯤꯗ ꯂꯩ ꯃꯌꯥꯝꯁꯦ ꯑꯩꯈꯣꯏ ꯅꯨꯄꯤ ꯃꯆꯥꯁꯤꯡꯒꯤ ꯍꯥꯐ ꯍꯦꯜꯃꯦꯠꯀꯣ, ꯅꯨꯄꯤꯒꯤ ꯁꯤ ꯃꯌꯥꯝꯁꯦ ꯑꯗꯨꯝ ꯂꯩꯕ ꯌꯥꯔꯦ꯫ ꯁꯤꯒꯨꯝꯕꯁꯤꯅꯦ ꯑꯗꯨꯝ ꯁ꯭ꯇꯥꯔꯇꯤꯡ ꯄ꯭ꯔꯥꯏꯁ ꯑꯗꯨꯝ ꯑꯣꯏꯔꯛꯀꯗꯣꯏꯁꯦꯀꯣ꯫ ꯑꯗꯨꯝ ꯑꯗꯨꯒ ꯁꯤꯗꯩꯒ ꯁꯨꯝꯕ ꯂꯩ ꯃꯌꯥꯝꯁꯤꯀꯣ, ꯁꯤꯒꯨꯝꯕ ꯃꯌꯥꯝꯁꯤ ꯑꯗꯨꯝ ꯑꯍꯣꯡꯕ ꯑꯣꯏꯗꯣꯏꯅꯦꯕ ꯁꯤꯒꯤꯁꯦ꯫ ꯑꯗꯨꯒ ꯁ꯭ꯋꯥꯏꯗꯒ ꯀꯂꯔꯐꯨꯜ ꯑꯣꯏꯕ ꯃꯌꯥꯝ ꯑꯃ ꯂꯩꯔꯤꯁꯦ꯫ ꯑꯗꯣ ꯑꯝꯇ ꯂꯦꯡꯁꯤꯟꯕꯤꯔꯛꯑꯣ, ꯁꯤꯒꯤ ꯑꯦꯛꯖꯣꯔ ꯚꯦꯒꯥ, ꯁꯤꯒꯤ ꯀꯩꯅꯣꯒꯤ ꯁꯉꯥꯏꯄ꯭ꯔꯧꯒꯤꯗ ꯂꯩꯔꯤꯁꯦꯀꯣ꯫ ꯂꯦꯡꯁꯤꯟꯕꯤꯔꯛꯑꯣ꯫ ꯑꯗꯨꯒ ꯍꯦꯜꯃꯦꯠ ꯐꯖ ꯐꯖꯕ ꯌꯥꯝꯅ ꯂꯩꯔꯦꯀꯣ, ꯗꯤꯁꯀꯥꯎꯟꯗꯁꯨ꯫ ꯑꯗꯨꯒ ꯃꯌꯥꯝ ꯑꯩꯒꯤ, ꯑꯗꯨꯒ ꯑꯩꯅ ꯁꯤꯒꯤ ꯚꯤꯗꯤꯑꯣ ꯊꯥꯒꯠꯆꯔꯛꯏꯁꯤ ꯁꯤꯒꯤ ꯐꯥꯔꯁ 50 ꯀꯁꯇꯃꯔꯁꯇꯣ, ꯑꯗꯨꯗꯩꯗ ꯑꯗꯨꯝ ꯀꯩꯅꯣ ꯇꯧꯒꯅꯤꯀꯣ, ꯀꯩ ꯍꯥꯏꯇꯥꯔꯦ, 10%, 20% ꯑꯗꯨꯝ ꯀꯩ ꯍꯥꯏꯇꯥꯔꯦ, ꯁꯤꯒꯤ ꯀꯩꯅꯣꯁꯤꯗ, ꯃꯦꯟ ꯑꯣꯏꯅ ꯁꯤꯒꯤ ꯖꯦꯀꯦꯠꯁꯤꯡꯁꯦ ꯐꯥꯔꯁ 50 ꯀꯁꯇꯃꯔꯗ 20% ꯑꯣꯐ MRP ꯂꯥꯛꯀꯅꯦꯕꯀꯣ, ꯗꯤꯁꯀꯥꯎꯟ ꯇꯧꯔꯛꯀꯅꯤ꯫ ꯑꯗꯨꯅ ꯍꯥꯏꯕꯤꯔꯣ, ꯖꯣꯅꯤ ꯁꯥꯔꯣꯡꯕꯝꯒꯤ ꯆꯦꯅꯦꯜꯗꯒꯤ ꯂꯥꯛꯏꯅꯦ ꯈꯣꯠꯂꯤꯅꯦ ꯍꯥꯏꯗꯅꯀꯣ꯫ ꯑꯗꯨꯝ ꯑꯇꯣꯞꯄ ꯎꯠꯆꯔꯛꯑꯒꯦ꯫ ꯑꯗꯣ ꯁ꯭ꯋꯥꯏꯁꯤꯅ ꯑꯃꯨꯛ ꯈꯤꯇꯪ ꯑꯃꯨꯛ ꯂꯩꯔꯦꯀꯣ꯫ ꯈꯤꯇꯪ ꯃꯃꯜ ꯁꯨꯝ ꯇꯞ ꯇꯞ ꯁꯨꯝ ꯋꯥꯡꯈꯠꯂꯛꯀꯗꯣꯏꯅꯤ ꯇꯞ ꯇꯞꯅꯀꯣ꯫ ꯁ꯭ꯀ꯭ꯔꯦꯆ ꯔꯦꯖꯤꯁꯇꯦꯟ ꯚꯥꯏꯖꯔꯒ ꯑꯣꯏꯕ ꯈꯣꯠꯄꯁꯤ ꯚꯦꯒꯥꯒꯤꯀꯣ꯫ ꯋꯥꯔꯦꯟꯇꯤꯒꯁꯨ ꯃꯌꯥꯝ ꯑꯗꯨꯝ ꯄꯤꯕꯅꯤꯀꯣ꯫ ꯁꯤ ꯂꯩ ꯃꯌꯥꯝꯁꯦ꯫ ꯑꯗꯣ ꯃꯥꯏ ꯀꯨꯁꯅꯤꯡ ꯀꯩꯀꯩ ꯂꯣꯏꯅꯃꯛꯀꯣ, ꯁꯤꯒꯤꯁꯦ ꯃꯅꯨꯡꯒꯤꯁꯦ ꯂꯣꯏ ꯂꯧꯊꯣꯛꯄ ꯌꯥꯗꯅ ꯈꯣꯠꯇꯅ ꯇꯧꯔꯒ ꯁꯤꯒ ꯌꯥꯎꯔꯤꯁꯤꯡꯁꯦꯀꯣ, ꯂꯣꯏꯅꯃꯛ ꯀꯨꯁꯅꯤꯡꯁꯤꯁꯨ ꯌꯥꯝꯅ ꯐꯖꯅ ꯑꯗꯨꯝ ꯍꯥꯞꯄꯦꯕ꯫ ꯈꯤꯇꯪꯒ ꯌꯥꯝ ꯄꯥꯅꯒ ꯍꯥꯞꯄ ꯈꯣꯠꯄ ꯇꯧꯗꯕꯅꯦꯕ꯫ ꯑꯗꯨꯝ ꯚꯦꯒꯥꯁꯤꯅ ꯐꯖꯅ ꯂꯩꯕꯅꯦ꯫ ꯍꯥꯐ ꯐꯦꯁꯇ ꯀꯣ, ꯁꯤꯒꯤ ꯀꯩꯅꯣ ꯌꯥꯎꯗꯕꯤꯗ ꯁꯤꯁꯨ ꯐꯖꯩ, ꯚꯤꯟꯇꯦꯖꯀꯤ ꯁ꯭ꯇꯥꯏꯜꯗꯀꯣ꯫ ꯁꯤꯁꯦ ꯂꯩꯔꯦ꯫ ꯑꯗꯨꯒ ꯁꯤꯗꯒ ꯂꯩ ꯃꯌꯥꯝꯁꯦ꯫ ꯑꯗꯨꯒ ꯐꯨꯜ ꯐꯦꯁꯇ ꯀꯣ, ꯁꯤ ꯌꯦꯡꯁꯤ, ꯌꯥꯝ ꯐꯖꯩ ꯁꯤꯒꯤꯁꯦ꯫ ꯑꯗꯨꯝ ꯁ꯭ꯇꯥꯔꯇꯤꯡꯗꯤ ꯚꯦꯒꯥꯁꯦ ꯑꯗꯨꯝ 800ꯇꯒꯤ ꯍꯧꯔꯒ ꯑꯗꯨꯝ ꯁꯤꯒꯤꯁꯤꯅ ꯑꯗꯨꯝ ꯑꯩꯅ ꯈꯟꯕꯗ 2000 ꯃꯌꯥꯗꯒ ꯑꯗꯨꯝ ꯂꯩꯔꯝꯗꯧ ꯃꯥꯜꯂꯦ ꯀꯣ꯫ ꯑꯗꯣ ꯄ꯭ꯔꯥꯏꯁꯀꯤꯗꯤ ꯑꯩ ꯆꯞ ꯆꯥꯕꯤ ꯍꯥꯏꯕ ꯉꯝꯃꯔꯣꯏ, ꯀꯩꯒꯤꯅꯣ ꯍꯦꯜꯃꯦꯠꯁꯤ ꯌꯥꯝ ꯌꯥꯝꯃꯦꯕ ꯁꯤ ꯂꯩ ꯃꯌꯥꯝꯁꯦꯀꯣ꯫ ꯑꯗꯨꯅ ꯁ꯭ꯇꯥꯔꯇꯤꯡ ꯑꯗꯨꯝ ꯍꯥꯏꯖꯔꯒꯦ, ꯚꯦꯒꯥꯒꯤꯅ 800 ꯑꯗꯨꯋꯥꯏꯗ ꯍꯧꯔꯅꯤ, ꯑꯗꯨꯒ ꯁꯤꯒꯤ ꯑꯦꯛꯖꯣꯔꯁꯤꯅ ꯑꯔꯥꯎꯟ 2000 ꯔꯨꯄꯤꯁꯇꯒꯤꯅ ꯍꯧꯔꯒ 13,000 ꯐꯥꯎ ꯂꯩꯒꯅꯦꯕꯀꯣ ꯁꯤꯒꯤꯁꯦ꯫ ꯑꯩꯅ ꯈꯟꯕ 13,000 ꯁ꯭ꯋꯥꯏꯒꯤ ꯀꯥꯔꯕꯟꯒꯤꯒ ꯃꯥꯟꯕ ꯌꯥꯎꯔꯤꯁꯦ ꯁ꯭ꯋꯥꯏꯒꯤ ꯑꯣꯏꯔꯝꯗꯧ ꯃꯥꯜꯂꯦ꯫ ꯑꯗꯣ ꯁꯤꯒꯤꯁꯦ ꯈꯤꯇꯪ ꯔꯤꯚ꯭ꯌꯨ ꯁꯨꯝ ꯀꯩ ꯑꯣꯏ ꯁꯨꯝ ꯇꯧꯖꯒꯦ꯫ ꯐꯨꯜꯂꯤ ꯔꯤꯃꯨꯚꯦꯕꯜ ꯑꯦꯟ ꯋꯥꯁꯦꯕꯜ ꯀꯣ, ꯂꯥꯏꯅꯤꯡꯁꯦꯀꯣ꯫ ꯁꯤꯒꯤ ꯃꯅꯨꯡꯒꯤ ꯂꯥꯏꯅꯤꯡꯁꯤ ꯂꯣꯏꯅꯃꯛ ꯂꯧꯊꯣꯛꯄ ꯂꯣꯏ ꯌꯥꯕꯅꯦꯕ ꯁꯤꯒꯤꯁꯦ꯫ ꯃꯥꯏ ꯕꯇꯟ ꯂꯣꯏ ꯌꯥꯎꯕꯅꯦꯕꯀꯣ꯫ ꯑꯗꯨꯒ ꯚꯦꯒꯥ ꯂꯩꯔꯦ, ISI certified ꯂꯩꯔꯦ꯫ ꯑꯗꯨꯝ ꯂꯥꯏꯠ ꯋꯦꯠꯅꯤꯀꯣ, 1 kg 350 gram ꯈꯛꯇꯅꯦ ꯁꯤꯗ ꯂꯩꯔꯤꯁꯦ꯫ ꯑꯗꯨꯅ ISI mark ꯅꯠꯇ꯭ꯔꯒꯗꯤ ꯍꯦꯜꯃꯦꯠꯁꯦ ꯏꯟꯗꯤꯌꯥꯗꯗꯤ ꯀꯩꯅꯣ ꯑꯣꯏꯗꯕꯅꯦꯕ, ꯎꯞꯄ ꯌꯥꯏ ꯌꯥꯗꯦꯅ ꯌꯥꯝ ꯇꯧꯅꯕꯅꯦꯕꯀꯣ꯫ ꯑꯩꯈꯣꯏꯒꯤ ꯗꯣꯠ ꯁꯔꯇꯤꯐꯥꯏꯗ, ꯑꯗꯨ EU certified, ꯑꯗꯨ ꯃꯌꯥꯝꯗꯣ ꯇꯧꯅꯗꯕꯅꯦꯕ꯫ ꯁꯤꯒꯤ ꯑꯣꯄꯟ ꯀ꯭ꯂꯣꯁ ꯀꯥꯏ ꯀꯩꯅꯣꯒꯤ ꯃꯌꯥꯝꯁꯦꯀꯣ, ꯁꯤꯗ ꯃꯌꯥꯝꯁꯦ ꯃꯥꯒꯤ ꯒ꯭ꯔꯥꯐꯤꯛꯁꯤꯁꯨ ꯑꯗꯨꯝ ꯄꯣꯁ ꯇꯥꯗ꯭ꯔꯣ ꯁꯤꯒꯤꯁꯦ? ꯑꯗꯨꯅ ꯍꯦꯜꯃꯦꯠ ꯎꯞꯄꯗꯁꯨ ꯑꯩꯅ ꯔꯦꯀꯃꯦꯟ ꯇꯧꯖꯅꯤꯡꯉꯤꯁꯦ ꯁꯨꯝꯕ ꯂꯥꯏꯠꯀꯨꯝꯕ ꯀꯂꯔ ꯑꯣꯏꯕꯁꯤꯡꯁꯦ, ꯁꯨꯝꯕ ꯌꯥꯎꯕꯁꯦ ꯂꯩꯕꯤꯌꯣꯕ꯫ ꯁꯤꯁꯤꯅ ꯍꯌꯦꯡ ꯂꯥꯞꯅ ꯊꯧꯕꯗ ꯑꯗꯨꯝ ꯃꯤꯅ ꯎꯕꯅꯦꯕꯀꯣ, ꯚꯤꯖꯤꯕꯤꯂꯤꯇꯤꯗꯣ ꯍꯦꯟꯅ ꯂꯩꯕꯅꯦꯕ꯫ ꯑꯗꯨꯅ ꯄꯨꯔꯥ ꯕ꯭ꯂꯦꯛꯀꯨꯝꯕ ꯀꯩꯅꯣꯒꯨꯝꯕꯁꯦ ꯑꯩꯗꯤ ꯀꯌꯥ ꯎꯞꯍꯟꯖꯅꯤꯡꯗꯦ ꯍꯥꯏꯇꯥꯔꯦ꯫ ꯈꯤꯇꯪ ꯀꯂꯔ ꯌꯥꯎꯕꯁꯤꯡꯁꯦ ꯁꯤꯁꯤꯅ ꯐꯕꯅꯦꯕ꯫ ꯑꯗꯨ ꯁꯤꯗꯒꯤ ꯃꯥꯒꯤ ꯀꯩꯅꯣ ꯃꯌꯥꯝꯁꯦꯀꯣ, ꯃꯥꯒꯤ ꯑꯦꯌꯔ ꯚꯦꯟꯠꯁꯀꯨꯝꯕ ꯀꯩꯀꯩꯗꯣ ꯁꯤꯗ ꯂꯣꯏꯅꯃꯛ ꯌꯥꯎꯔꯦ ꯀꯣ꯫ ꯁꯤ ꯂꯩꯔꯦ, ꯁꯤꯃ ꯂꯩꯔꯦ꯫ ꯑꯗꯨꯒ ꯑꯇꯣꯞꯄꯗ ꯁꯤ ꯀꯂꯔꯁꯤꯁꯨ ꯐꯖꯩ, ꯁꯤꯁꯨ ꯐꯖꯩ ꯀꯣ, ꯒ꯭ꯔꯥꯐꯤꯛꯁꯦ, ꯁ꯭ꯀꯜꯒꯤ ꯒ꯭ꯔꯥꯐꯤꯛꯀ ꯇꯧꯔꯤ ꯃꯌꯥꯝꯁꯦ꯫ ꯇꯣ ꯁꯨꯃꯥꯏꯅ ꯔꯤꯐ꯭ꯂꯦꯛꯇꯔꯒꯤ ꯇꯥꯏꯞꯇ ꯁꯤ ꯀꯂꯔ ꯌꯥꯎꯔꯤꯁꯦ ꯁꯨꯝꯕ ꯑꯣꯏꯅ ꯂꯩꯕꯤꯌꯣꯕ꯫ ꯁꯤ ꯒ꯭ꯔꯨꯞ ꯔꯥꯏꯗ ꯆꯠꯄꯗꯁꯨ ꯑꯗꯨꯝ ꯍꯦꯜꯃꯦꯠꯁꯦ ꯑꯗꯨꯝ ꯑꯩꯈꯣꯏ ꯃꯁꯛꯇꯣ ꯈꯪꯅꯗꯣꯏꯅꯦꯕꯀꯣ꯫ ꯑꯗꯨꯅ ꯍꯥꯏꯗꯤ ꯀ꯭ꯔꯥꯎꯗꯇ, ꯇ꯭ꯔꯥꯐꯤꯛꯇ ꯊꯧꯕ ꯃꯇꯝꯗ ꯑꯩꯈꯣꯏꯒꯤ ꯔꯥꯏꯗꯔꯁ ꯃꯁꯦꯟ ꯍꯦꯜꯃꯦꯠꯁꯤꯅ ꯑꯗꯨꯝ ꯃꯁꯛ ꯈꯪꯅꯕꯅꯦꯕ, ꯅꯨꯡꯉꯥꯏꯕꯅꯦꯕ ꯑꯗꯨꯃꯥꯏꯅ ꯆꯠꯄꯗꯣ꯫ ꯑꯗꯨꯒ ꯁꯣꯂꯣ ꯑꯣꯏꯒꯦ ꯍꯥꯏꯔꯁꯨ ꯀꯥꯔꯒꯨꯝꯕꯅ ꯊꯧꯔꯛꯄꯗ ꯍꯦꯜꯃꯦꯠꯁꯤ ꯁꯨꯃꯥꯏꯅ ꯌꯥꯝꯅ ꯀꯂꯔꯐꯨꯜ ꯑꯣꯏꯕ ꯎꯞꯄꯒꯗꯤ ꯃꯣꯏꯗꯁꯨ ꯀꯩꯅꯣ ꯇꯧꯋꯤꯗꯅꯀꯣ, ꯈꯤꯇꯪ ꯀꯦꯌꯔꯐꯨꯜꯗꯨ ꯑꯣꯏꯗꯅꯀꯣ꯫ ꯁꯤꯅ ꯑꯃꯨꯛ ꯀ꯭ꯔꯣꯝ ꯀꯩꯅꯣ ꯌꯥꯎꯗꯕ, ꯅꯤꯌꯣꯟ ꯀꯂꯔ ꯌꯥꯎꯗꯕ ꯀꯣ꯫ ꯑꯗꯨꯁꯨ ꯐꯖꯩ, ꯁꯤꯁꯨ ꯐꯖꯩ꯫ ꯑꯗꯨ ꯌꯥꯝ ꯐꯖꯅ ꯀ꯭ꯋꯥꯂꯤꯇꯤ ꯂꯩꯅ ꯁꯥꯔꯦ ꯚꯦꯒꯥꯁꯦꯀꯣ, ꯌꯥꯝ ꯐꯖꯅ ꯁꯥꯔꯦ꯫ ꯑꯦꯛꯖꯣꯔꯗ ꯑꯃꯨꯛ ꯌꯦꯡꯁꯤ꯫ ꯑꯦꯛꯖꯣꯔꯗꯀꯣ, ꯁꯤ ꯂꯩ ꯃꯌꯥꯝꯁꯦ ꯑꯦꯛꯖꯣꯔꯒꯤꯀꯣ꯫ ꯁꯤꯒꯤ ꯑꯦꯛꯖꯣꯔꯗꯅ ꯑꯃꯨꯛ ꯋꯦꯠꯁꯦ ꯈꯤꯇꯪ ꯑꯃꯨꯛ ꯂꯩꯔꯝꯒꯅꯤ꯫ ꯁꯤꯅ ꯑꯃꯨꯛ ꯃꯣꯏꯒꯤ ꯗꯣꯠ ꯁꯔꯇꯤꯐꯥꯏꯗ ꯍꯥꯏꯁꯦꯀꯣ, ꯁꯤꯗ ꯗꯣꯠ ꯁꯔꯇꯤꯐꯥꯏꯗ ꯑꯣꯏꯔꯛꯏꯁꯦ꯫ ꯃꯥꯏ ꯒ꯭ꯔꯥꯐꯤꯛꯁꯤꯡꯁꯦ꯫ ꯁ꯭ꯄꯤꯗ ꯑꯣꯐ ꯊꯣꯠ ꯀꯥꯏ, XBHP ꯀꯣ꯫ ꯔꯥꯏꯠ꯫ ꯃꯥꯒꯤ ꯃꯅꯨꯡꯗꯁꯨ ꯚꯥꯏꯖꯔ ꯌꯥꯎꯔꯤꯀꯣ ꯁꯤꯒꯤꯁꯦ꯫ Use only for day time ꯀꯥꯏꯅ ꯍꯥꯏꯁꯦ꯫ ꯑꯗꯨꯒ ꯅꯨꯡꯗꯥꯡꯗ ꯑꯣꯏꯔꯒꯅ ꯁꯨꯃꯥꯏꯅ ꯆꯤꯡꯈꯠꯈ꯭ꯔꯣ, ꯑꯗꯨꯒ ꯀꯩꯅꯣ ꯇꯧꯔꯣꯀꯣ꯫ ꯃꯅꯨꯡꯒꯤ ꯃꯥꯒꯤ ꯁꯤꯗꯁꯨ ꯃꯥꯒꯤ ꯀꯩꯅꯣ ꯂꯩꯔꯦ, ꯑꯩꯈꯣꯏꯒꯤ ꯑꯦꯌꯔ ꯚꯦꯟꯠꯁ ꯀꯩꯀꯩ ꯂꯩꯔꯦꯀꯣ꯫ ꯁꯤ ꯌꯥꯝꯅ ꯐꯖꯔꯦ, ꯃꯑꯣꯡ ꯇꯥꯔꯦ꯫ ꯅꯦꯛꯁꯇ ꯑꯩꯈꯣꯏꯒꯤ ꯃꯦꯠ ꯕ꯭ꯂꯦꯛꯇ ꯁꯤꯒꯤꯁꯦ, ꯁꯤꯒꯤ ꯑꯦꯛꯖꯣꯔꯁꯦ, ꯁꯤꯒꯤꯁꯦ ꯌꯥꯝ ꯐꯖꯕꯅꯦ ꯀꯣ꯫ ꯂꯦꯗꯔꯅꯒ ꯁꯤꯗ ꯀꯩꯅꯣ ꯆꯠꯂꯤꯁꯦꯀꯣ, ꯃꯅꯤꯡꯗ ꯆꯠꯂꯤꯁꯦ꯫ ꯁꯤ ꯐꯥꯏꯕꯔ ꯒ꯭ꯂꯥꯁ ꯀꯣ꯫ ꯁꯤꯁꯨ ꯃꯦꯠ ꯕ꯭ꯂꯨꯗ ꯑꯣꯏꯕ ꯁꯤꯅ꯫ ꯑꯗꯨꯒ ꯁꯤꯁꯤꯅ ꯑꯃꯨꯛ ꯍꯥꯐ ꯐꯦꯁꯅꯤ꯫ ꯍꯥꯐ ꯐꯦꯁꯇ ꯁꯤꯅ ꯕꯕꯜ ꯚꯥꯏꯖꯔ ꯌꯥꯎꯕꯀꯣ, ꯁꯤꯒꯤꯁꯦꯀꯣ꯫ ꯕꯕꯜ ꯚꯥꯏꯖꯔ ꯌꯥꯎꯕ, ISI certified ꯀꯣ, ꯑꯣꯏꯕꯀꯣ꯫ ꯁꯤ ꯂꯩꯁꯦ 1200 ꯒ꯭ꯔꯥꯝ ꯀꯣ, ꯀꯦꯖꯤ 1ꯒ 200 ꯒ꯭ꯔꯥꯝ ꯈꯛꯇꯅꯤ ꯁꯤ ꯂꯩꯁꯦ꯫ ꯑꯗꯨ ꯃꯅꯨꯡꯒꯤ ꯐꯖꯔꯦ, ꯃꯑꯣꯡ ꯇꯥꯏ꯫ ꯑꯗꯒꯤ ꯁꯤꯗꯁꯨ ꯀꯂꯔ ꯑꯇꯣꯞꯄ ꯑꯃ ꯂꯩꯔꯦ, ꯃꯦꯠ ꯒ꯭ꯔꯤꯟꯗꯀꯣ꯫ ꯑꯩꯈꯣꯏꯒꯤ ꯑꯗꯨꯝ ꯚꯦꯁꯄꯥꯒꯨꯝꯕ ꯊꯧꯔꯒ, ꯑꯗꯒꯤ ꯁ꯭ꯀꯨꯇꯔꯒꯨꯝꯕ ꯊꯧꯔꯒ, ꯑꯩꯒꯤ ꯁ꯭ꯀꯨꯇꯔꯗꯨꯒ ꯊꯧꯔꯒ ꯆꯠꯂꯗꯤ ꯃꯑꯣꯡ ꯇꯥꯔꯅꯤ ꯁꯤꯒꯤꯁꯦ꯫ ꯁꯤꯅ ꯄꯨꯔꯥ ꯚꯤꯟꯇꯦꯖꯀꯤ ꯕꯥꯏꯛꯅꯦ꯫ ꯁꯤꯁꯤꯅ ꯑꯃꯨꯛ ꯑꯩꯈꯣꯏꯒꯤ ꯀꯩꯅꯣꯒꯗ ꯊꯧꯔꯗꯤ ꯄꯛꯆꯔꯅꯤ, ꯀ꯭ꯔꯨꯖꯔ ꯕꯥꯏꯛꯁ ꯃꯌꯥꯝ ꯀꯣ꯫ ꯁꯤ ꯃꯅꯨꯡꯒꯤ ꯂꯦꯗꯔꯁꯦ ꯑꯝꯇ ꯌꯦꯡꯉꯨꯅꯦ, ꯌꯥꯝꯅ ꯄ꯭ꯔꯤꯃꯤꯌꯝ ꯑꯣꯏꯅ ꯁꯥꯏ꯫ ꯑꯗꯣ ꯀꯩꯅꯣꯁꯤꯅ ꯑꯃꯨꯛ, ꯑꯦꯛꯖꯣꯔꯁꯤꯅ ꯑꯃꯨꯛ ꯀꯩꯅꯣ ꯑꯣꯏꯗꯣꯏꯅꯦꯕꯀꯣ꯫ ꯑꯗꯣ ꯁꯤꯒꯤ ꯀꯩꯅꯣꯁꯨ, ꯚꯥꯏꯖꯔꯁꯤꯁꯨ ꯑꯗꯨꯝ ꯌꯥꯎꯖꯔꯦ ꯃꯁꯥꯒꯤꯀꯣ꯫ ꯑꯩꯈꯣꯏꯒꯤ ꯀꯩꯅꯣꯒꯤ ꯁ꯭ꯇꯥꯏꯜꯅꯦ, ꯑꯩꯈꯣꯏꯒꯤ ꯕꯣꯝꯕꯔ ꯀꯩꯅꯣ ꯃꯌꯥꯝꯗꯣꯀꯣ, ꯐꯥꯏꯇꯔꯒꯤ ꯍꯦꯜꯃꯦꯠꯇꯣ, ꯑꯗꯨꯒꯤ ꯁ꯭ꯇꯥꯏꯜꯅꯦ ꯁꯤ ꯁꯥꯔꯛꯏꯁꯦ꯫ ꯑꯗꯨꯒ ꯁꯤꯗ ꯁꯨꯝ ꯂꯩꯔꯦ ꯑꯩꯈꯣꯏꯒꯤ ꯚꯤꯟꯇꯦꯖꯀꯤ ꯁ꯭ꯇꯥꯏꯜꯗ ꯀꯣ꯫ ꯁꯤꯁꯨ ꯚꯤꯟꯇꯦꯖꯀꯤ ꯁ꯭ꯇꯥꯏꯜꯅꯤ ꯀꯣ꯫ ꯑꯩꯈꯣꯏꯒꯤ ꯊꯥꯏꯅꯒꯤ ꯐꯣꯔꯃꯨꯂꯥ 1ꯒꯤ ꯍꯦꯜꯃꯦꯠꯇꯣ, ꯑꯗꯨꯒꯤ ꯇꯥꯏꯞꯇꯒ ꯇꯧꯋꯦ ꯁꯤꯒꯤꯁꯦꯀꯣ꯫ ꯁꯤꯁꯨ ꯂꯩꯔꯦ꯫ ꯐꯖꯔꯦ ꯁꯤꯁꯨ꯫ ꯑꯗꯣ ꯁꯤꯒꯤꯁꯦ ꯀꯥꯔꯕꯟ, ꯁꯤꯅ ꯀꯥꯔꯕꯟꯅꯤ ꯀꯣ꯫ ꯃꯅꯨꯡꯗ ꯌꯥꯎꯔꯤꯕ ꯀꯩꯅꯣ ꯃꯌꯥꯝꯁꯤ ꯌꯦꯡꯉꯨꯅꯦ꯫ ꯀꯥꯔꯕꯟꯅ ꯁꯤꯗ ꯑꯗꯨꯝ ꯊꯥꯔꯦꯀꯣ꯫ ꯑꯗꯣ ꯁꯤꯒꯤꯁꯤꯅ ꯃꯃꯜ ꯈꯔ ꯋꯥꯡꯉꯝꯗꯧ ꯃꯥꯜꯂꯦ꯫ ꯁꯤꯁꯨ ꯂꯩꯔꯦ, ꯑꯦꯛꯖꯣꯔꯒꯤ ꯍꯦꯜꯃꯦꯠ ꯐꯖꯕ ꯑꯃꯁꯨ ꯂꯩꯔꯦ꯫ ꯄꯤꯟ ꯂꯣꯛꯅꯤꯀꯣ ꯃꯌꯥꯝ꯫ ꯄꯤꯟ ꯂꯣꯛ ꯍꯥꯏꯔꯒꯗꯤ ꯇꯨ ꯁꯤꯒꯤꯁꯦ, ꯃꯥꯒꯤ ꯂꯣꯀꯤꯡ ꯃꯦꯀꯥꯅꯤꯖꯝꯁꯦ ꯇꯨ ꯁꯤ ꯂꯩꯁꯦ꯫ ꯁꯤ ꯂꯣꯀꯤꯡ ꯃꯦꯀꯥꯅꯤꯖꯝꯁꯦ, ꯄꯤꯟ ꯂꯣꯛ ꯉꯥꯛꯇ ꯔꯦꯀꯃꯦꯟ ꯇꯧꯕꯅꯤꯀꯣ꯫ ꯑꯩꯈꯣꯏꯒꯤ ꯅꯣꯔꯃꯦꯜ ꯀ꯭ꯂꯤꯞꯇꯣ ꯑꯗꯨ ꯇꯧꯅꯗꯕꯅꯦ꯫ ꯑꯗꯣ ꯈꯤꯇꯪ ꯄ꯭ꯔꯤꯃꯤꯌꯝ ꯑꯣꯏꯔꯛꯑꯒꯗꯤ ꯄꯤꯟ ꯂꯣꯛ ꯉꯥꯛꯇ ꯂꯥꯛꯑꯅꯤꯀꯣ꯫ ꯑꯗꯣ ꯁꯤꯁꯨ ꯄꯤꯟ ꯂꯣꯛꯅꯤ ꯀꯣ꯫ ꯄꯤꯟ ꯂꯣꯛꯁꯤꯅ ꯁꯦꯐꯇꯤ ꯑꯣꯏꯕ ꯌꯥꯝꯅ ꯍꯦꯜꯂꯦ ꯀꯣ꯫ ꯁꯤ ꯐꯖꯩ, ꯁꯤꯒꯤ ꯃꯦꯠ ꯕ꯭ꯂꯦꯛꯁꯤꯁꯨ ꯐꯖꯩ꯫ ISI certified, dot certified ꯂꯣꯏꯅꯃꯛ ꯑꯣꯏꯀꯣ ꯑꯅꯤꯃꯛ꯫ ꯑꯗꯨꯒ ꯁꯤꯁꯨ ꯂꯩꯔꯦ, ꯚꯦꯅꯝ꯫ ꯀꯣ꯫ ꯑꯗꯣ ꯍꯥꯐ ꯍꯦꯜꯃꯦꯠꯇ ꯁꯨꯃꯥꯏꯅ ꯃꯌꯥꯝꯁꯨ ꯂꯩꯔꯦ ꯇꯨ꯫ ꯁꯤꯒꯤ ꯌꯦꯜꯂꯣꯒꯁꯦ꯫ ꯑꯗꯒꯤ ꯁꯤꯅ, ꯁꯤ ꯚꯦꯒꯥꯒꯤꯅꯤ, ꯁ꯭ꯋꯥꯏ ꯃꯊꯛꯀꯤꯁꯤꯅꯀꯣ꯫ ꯚꯦꯒꯥꯒꯤ ꯉꯥꯛꯇꯅꯤ꯫ ꯑꯗꯣ ꯁꯤ ꯂꯩꯕ ꯍꯦꯜꯃꯦꯠꯁꯦ ꯀꯩꯅꯣ, ꯑꯦꯛꯖꯣꯔꯒꯤꯅ 2000 ꯁ꯭ꯇꯥꯔꯇꯤꯡ ꯔꯨꯄꯤꯁꯀ, ꯑꯗꯨꯒ ꯚꯦꯒꯥꯒꯤꯅ 800 ꯔꯨꯄꯤꯁꯇ ꯁ꯭ꯇꯥꯔꯇꯤꯡ ꯀꯣ꯫ ꯑꯗꯨꯒ ꯑꯦꯛꯁꯦꯁꯔꯤꯁꯇ ꯀꯣ, ꯑꯩꯈꯣꯏꯒꯤ ꯄ꯭ꯔꯣꯇꯦꯛꯁꯟꯒꯤꯗ ꯑꯩꯈꯣꯏꯒꯤ ꯑꯦꯛꯖꯣꯔꯒꯤ ꯅꯥꯀꯜ ꯌꯥꯎꯕꯤ ꯀꯩꯅꯣ ꯂꯩꯔꯦ, ꯍꯦꯟ ꯒ꯭ꯂꯣꯚꯁ ꯂꯩꯔꯦꯀꯣ꯫ ꯁꯨꯃꯥꯏꯅ ꯑꯩꯈꯣꯏꯒꯤ ꯅꯤꯌꯣꯟꯒꯤ ꯀꯩꯅꯣꯒ ꯌꯥꯎꯔꯤꯁꯦ꯫ ꯑꯗꯨꯒ ꯁꯤꯒꯤ ꯁꯤꯗꯩꯗ ꯑꯩꯈꯣꯏꯒꯤ ꯄ꯭ꯔꯣꯇꯦꯛꯁꯟ ꯌꯥꯎꯔꯤ꯫ ꯁꯤ ꯌꯥꯎꯔꯤꯁꯦ ꯀꯔꯤꯝ ꯅꯠꯇꯦꯕ ꯃꯌꯥꯝ, ꯑꯩꯈꯣꯏ ꯍꯦꯜꯃꯦꯠꯁꯦ ꯎꯞꯄꯦꯗꯅꯀꯣ꯫ ꯎꯞꯄ ꯀꯥꯟꯗ ꯀꯃꯥꯏꯅ ꯇꯧꯒꯦꯗ, ꯑꯩꯈꯣꯏꯅ ꯀꯩꯒꯨꯝꯕ ꯇꯨꯁꯟ ꯈꯣꯠꯆꯟꯅ ꯁꯤꯠꯄ ꯇꯧꯔꯒꯗꯤꯅꯦ, ꯁꯤꯒꯤꯁꯤꯅ ꯁꯨꯃꯥꯏꯅ ꯇꯧꯔꯒ ꯂꯩꯕꯥꯛꯇ ꯊꯦꯡꯉꯀꯥꯟꯗ ꯁꯤꯠꯈꯤꯅꯕꯅꯦꯕ꯫ ꯁꯤꯠꯂꯀꯥꯟꯗ ꯍꯛꯆꯥꯡꯁꯦ ꯑꯩꯈꯣꯏ ꯊꯣꯔꯣ ꯊꯣꯔꯣ ꯑꯣꯜꯂꯒꯗꯤ ꯍꯛꯆꯥꯡ ꯁꯣꯛꯇꯕꯅꯦꯕ꯫ ꯑꯗꯣ ꯁꯤꯠꯇꯕꯤꯗ ꯁꯤꯒꯤꯁꯤ ꯇꯧꯔ ꯅꯞꯄ ꯂꯩ ꯇꯥꯔꯒꯗꯤ ꯀꯝꯄꯜꯁꯔꯤ ꯈꯨꯠ ꯇꯦꯛꯀꯅꯦꯕꯀꯣ꯫ ꯑꯗꯨꯅ ꯁꯤꯒꯨꯝꯕ ꯌꯥꯎꯕꯁꯦ, ꯁꯤꯒꯨꯝꯕ ꯌꯥꯎꯕꯁꯦ ꯂꯩꯕꯤꯌꯣꯕꯀꯣ꯫ ꯍꯥꯏꯕꯗꯤ ꯎꯞꯁꯜꯂꯀꯥꯟꯗ ꯂꯩꯕꯥꯛꯇ ꯑꯩꯈꯣꯏ ꯑꯗꯨꯃꯥꯏꯅ ꯇꯧꯔ ꯇꯧꯔꯛꯄ ꯃꯇꯝꯗ ꯁꯤꯠꯈꯤꯅꯕꯅꯦꯕ꯫ ꯑꯗꯣ ꯀꯂꯔ ꯑꯇꯣꯞ ꯑꯇꯣꯞꯄꯁꯨ ꯃꯌꯥꯝ ꯂꯩꯔꯦ꯫ ꯑꯗꯣ ꯚꯦꯒꯥꯒꯤ ꯁꯤꯗꯁꯨ ꯂꯩꯔꯦ, ꯈꯔ ꯑꯍꯣꯡꯕꯗꯀꯣ꯫ ꯑꯗꯣ ꯁꯤ ꯂꯩꯔꯤꯁꯦ ꯄ꯭ꯔꯥꯏꯁ ꯑꯍꯣꯡꯕꯗ ꯑꯗꯨꯝ ꯂꯩꯔꯦ꯫ ꯑꯗꯒꯤ ꯁꯤꯒꯤꯁꯤꯅ ꯑꯩꯈꯣꯏꯒꯤ ꯅꯤ ꯒꯥꯔꯗ ꯀꯣ, ꯁꯤꯒꯤꯁꯦ ꯅꯤ ꯕ꯭ꯔꯦꯁ ꯀꯥꯏꯁꯨ ꯑꯗꯨꯝ ꯍꯥꯏꯔꯤꯁꯦ ꯁꯤꯒꯤꯁꯦ꯫ ꯑꯗ MRPꯗꯤ 1943 ꯀꯣ, ꯑꯗꯨꯝ ꯗꯤꯁꯀꯥꯎꯟ ꯑꯗꯨꯝ ꯂꯥꯛꯀꯅꯤꯀꯣ ꯃꯌꯥꯝ, 5 ꯇꯨ 10% ꯂꯣꯏꯅꯃꯛ ꯗꯤꯁꯀꯥꯎꯟ ꯂꯥꯛꯀꯅꯤ꯫ ꯑꯗꯣ ꯗꯤꯁꯀꯥꯎꯟꯒꯤꯁꯨ ꯑꯗꯨꯝ ꯍꯥꯏꯐꯦꯠ ꯍꯪꯕꯤꯌꯨꯀꯣ꯫ ꯁꯤꯒꯤ ꯅꯤ ꯒꯥꯔꯗꯁꯦ, ꯅꯤ ꯒꯥꯔꯗꯀꯨꯝꯕꯁꯤꯅ ꯀꯃꯥꯏꯅ ꯇꯧꯒꯦꯗ, ꯑꯩꯈꯣꯏꯒꯤ ꯔꯥꯏꯗꯤꯡ ꯄꯦꯟꯒꯨꯝꯕ ꯃꯁꯥꯒꯤ ꯄ꯭ꯔꯣꯇꯦꯛꯁꯟ ꯌꯥꯎꯔꯛꯇꯕꯗꯨꯗ ꯀꯃꯥꯏꯅ ꯇꯧꯒꯦ, ꯖꯤꯟꯁꯀꯨꯝꯕ ꯑꯗꯨꯝ ꯁꯦꯠꯂꯒ ꯃꯊꯛꯇ ꯅꯤ ꯒꯥꯔꯗꯀꯨꯝꯕ ꯑꯗꯨꯝ ꯁꯤꯃ ꯑꯗꯨꯝ ꯁꯦꯠꯄ ꯑꯗꯨꯝ ꯌꯥꯏꯑꯕꯀꯣ꯫ ꯑꯗꯨꯅꯤ ꯁ꯭ꯋꯥꯏ ꯍꯦꯜꯃꯦꯠ ꯑꯇꯣꯞꯄꯁꯨ ꯁ꯭ꯋꯥꯏꯗꯁꯨ ꯃꯌꯥꯝ ꯑꯃ ꯂꯩꯔꯦ꯫ ꯔꯥꯏꯗꯤꯡ ꯕꯨꯠꯁꯦ ꯁꯤꯒꯤꯁꯤꯅ ꯑꯃꯨꯛ ꯑꯩꯈꯣꯏꯒꯤ ꯗꯦꯂꯤ ꯔꯥꯏꯗ ꯀꯣ, ꯗꯦꯂꯤ ꯔꯥꯏꯗꯀꯤ ꯑꯣꯏꯔꯛꯀꯗꯣꯏꯅꯦ꯫ ꯑꯗꯣ ꯃꯥꯒꯤ ꯁꯤꯒꯤ ꯃꯅꯤꯡꯗ ꯄ꯭ꯔꯣꯇꯦꯛꯁꯟ ꯌꯥꯎꯔꯦ, ꯑꯗꯨꯒ ꯃꯃꯥꯡꯗꯁꯨ ꯁꯤ ꯌꯥꯎꯔꯝꯃꯅꯤ ꯄ꯭ꯔꯣꯇꯦꯛꯁꯟ ꯀꯣ꯫ ꯑꯗꯨꯅ ꯀꯃꯥꯏꯅ ꯇꯧꯒꯦꯗ, ꯑꯩꯈꯣꯏꯒꯤꯗꯤ ꯔꯥꯏꯗꯤꯡ ꯕꯨꯠꯁꯦ ꯑꯌꯥꯝꯕꯅ ꯀꯃꯥꯏꯅ ꯄ꯭ꯔꯣꯇꯦꯛꯁꯟꯁꯦ ꯀꯥꯏꯗ ꯁꯦꯝꯃꯛꯀꯦꯗ, ꯁꯤꯗ ꯑꯃ ꯁꯦꯝꯃꯛꯀꯅꯤ꯫ ꯁꯤꯒꯤ ꯑꯩꯈꯣꯏꯒꯤ ꯃꯅꯤꯡꯗꯀꯣ, ꯑꯦꯡꯀꯜꯁꯦ ꯑꯩꯈꯣꯏꯅ ꯇꯦꯛ, ꯀꯩ ꯍꯥꯏꯇꯥꯔꯦ, ꯀꯩꯅꯣ ꯇꯧꯗꯅꯕ, ꯀꯩ ꯍꯥꯏꯇꯥꯔꯦ, ꯂꯩꯊꯦꯛꯇꯅꯕꯀꯣ, ꯁ꯭ꯋꯥꯏꯁꯦ ꯌꯥꯝꯅ ꯔꯤꯖꯤꯠ ꯑꯣꯏꯔꯛꯀꯅꯦꯕ, ꯍꯥꯔꯗ ꯑꯣꯏꯔꯛꯀꯅꯦꯕꯀꯣ ꯁꯤꯒꯤꯁꯦ꯫ ꯑꯗꯨ ꯈꯨꯒꯥꯒꯤꯗꯤ ꯁꯤꯗꯤ ꯑꯗꯨꯝ ꯀꯩꯅꯣꯒꯤꯅꯤꯅ, ꯑꯩꯈꯣꯏꯒꯤ ꯗꯦꯂꯤ ꯔꯥꯏꯗꯀꯤꯅꯤꯅ, ꯈꯨꯒꯥꯒꯤꯗꯤ ꯑꯣꯐ ꯔꯣꯗꯀꯤꯗꯤ ꯑꯣꯏ ꯃꯥꯟꯅꯗ꯭ꯔꯦꯀꯣ ꯁꯤꯒꯤꯁꯦ꯫ ꯑꯦꯡꯀꯜ ꯕꯨꯠꯅꯦ ꯁꯤꯒꯤꯁꯦ꯫ ꯑꯗꯨꯝ ꯁꯤꯁꯨ ꯑꯗꯨꯝ ꯗꯦꯂꯤ ꯔꯥꯏꯗ ꯑꯣꯏꯅ ꯑꯗꯨꯝ ꯁꯤꯖꯤꯟꯅꯕ ꯌꯥꯏꯀꯣ꯫ ꯑꯗꯨꯒ ꯑꯇꯣꯞꯄꯗ ꯑꯦꯛꯁꯦꯁꯔꯤꯁꯇ ꯑꯩꯈꯣꯏ ꯀꯩꯅꯣ ꯃꯌꯥꯝ ꯂꯩꯀꯣ꯫ ꯁꯤꯒꯤꯁꯦ ꯇꯦꯡ ꯕꯦꯒ ꯂꯩ꯫ ꯇꯦꯡ ꯕꯦꯒꯁꯦ ꯃꯊꯛꯀꯤꯁꯦ ꯑꯗꯨꯝ ꯋꯥꯇꯔ ꯄ꯭ꯔꯨꯐ ꯂꯥꯏꯅꯤꯡꯅꯦ꯫ ꯁꯤꯒꯤꯁꯦ ꯁꯤꯗ ꯐꯣꯟ ꯀꯩꯀꯩ ꯂꯣꯏꯅꯃꯛ ꯍꯥꯞ ꯌꯥꯔꯦ꯫ ꯑꯗꯨꯒ ꯐꯣꯟꯒꯤ ꯃꯔꯤꯗꯣ ꯁꯤꯗꯩꯗ ꯂꯧꯊꯣꯔꯛꯄ ꯌꯥꯔꯦꯀꯣ꯫ ꯑꯗꯨꯒ ꯃꯥꯒꯤ ꯁꯨꯃꯥꯏꯅ ꯀꯦꯔꯤ ꯇꯧꯔꯁꯨ ꯌꯥꯔꯦ, ꯂꯥꯏꯈꯥꯎ ꯑꯣꯏꯅ ꯁꯤꯗ ꯄꯨꯔꯁꯨ ꯌꯥꯔꯦ꯫ ꯑꯗꯨꯒ ꯃꯦꯒꯅꯦꯇꯤꯛꯅꯤꯀꯣ ꯁꯤꯒꯤꯁꯦ꯫ ꯁꯤꯁꯤꯅ ꯑꯩ ꯉꯁꯥꯏ ꯍꯥꯏꯖꯕꯗꯣ ꯃꯌꯥꯝ, ꯁꯤꯒꯤ ꯖꯦꯀꯦꯠꯁꯤꯡꯁꯦ ꯋꯤꯟꯇꯔꯒꯤ ꯖꯦꯀꯦꯠ ꯑꯣꯏꯗꯣꯏꯅꯤꯀꯣ, ꯑꯦꯛꯖꯣꯔꯒꯤ꯫ ꯑꯗꯣ ꯁꯤꯒꯤꯁꯦ ꯑꯩꯒꯤ ꯐꯥꯔꯁ 50 ꯀꯁꯇꯃꯔ ꯂꯥꯛꯄ ꯃꯇꯝꯗ 20% ꯑꯣꯐ ꯂꯩꯒꯅꯦꯕꯀꯣ꯫ ꯋꯥꯇꯔ ꯄ꯭ꯔꯨꯐꯅꯦ ꯃꯌꯥꯝ, ꯁꯤꯒꯤꯁꯦ ꯋꯥꯇꯔ ꯄ꯭ꯔꯨꯐ ꯖꯦꯀꯦꯠꯅꯤ꯫ ꯃꯅꯨꯡꯗ ꯂꯥꯏꯅꯔ ꯀꯣ, ꯑꯦꯛꯖꯣꯔ ꯀꯥꯏꯅ꯫ ꯁꯤ ꯃꯤꯗꯤꯌꯝ ꯁꯥꯏꯖꯅꯤ ꯂꯩꯁꯦꯀꯣ꯫ ꯑꯗꯨꯒ ꯔꯦꯟꯀꯣꯠꯁꯨ ꯂꯩꯀꯣ꯫ ꯔꯦꯟꯀꯣꯠ ꯂꯩ, ꯑꯦꯛꯖꯣꯔꯒꯤ ꯔꯦꯟꯀꯣꯠ ꯂꯩꯀꯣ, ꯄꯨꯔꯥ ꯍꯦꯚꯤ ꯗ꯭ꯌꯨꯇꯤꯗ ꯀꯣ꯫ ꯁꯤ 1000 ꯔꯨꯄꯤꯁ ꯈꯛꯇꯅꯤ, 1050 ꯔꯨꯄꯤꯁ ꯈꯛꯇꯅꯤ꯫ ꯁꯤꯃ ꯑꯗꯨꯝ ꯂꯩꯍꯧꯔꯒꯗꯤ ꯑꯩꯈꯣꯏꯒꯤ ꯔꯦꯅꯤ ꯁꯤꯖꯟꯒꯤ ꯑꯗꯨꯝ ꯑꯣꯀꯦ ꯇꯥꯔꯅꯤ꯫ ꯈꯣꯡꯒ꯭ꯔꯥꯎꯒ ꯐꯨꯔꯤꯠꯀꯅꯤ ꯁꯤ ꯌꯥꯎꯔꯤꯁꯤꯀꯣ꯫ ꯐꯖꯔꯦ, ꯃꯑꯣꯡ ꯇꯥꯔꯦ꯫ ꯑꯗꯣ ꯁꯤꯒꯤ ꯔꯥꯏꯗꯤꯡ ꯖꯦꯀꯦꯠꯁꯦ ꯌꯦꯡꯃꯤꯟꯅꯁꯤ ꯁꯨꯝ ꯍꯥꯏꯐꯦꯠ ꯂꯧꯊꯣꯛꯑꯒꯀꯣ꯫ ꯕ꯭ꯂꯦꯛ ꯑꯦꯟ ꯑꯣꯔꯦꯟꯖꯅꯦ, ꯑꯗꯨꯒ ꯃꯥꯒꯤ ꯂꯦꯚꯦꯜ 1 ꯄ꯭ꯔꯣꯇꯦꯛꯁꯟꯅꯦ ꯁꯤ ꯌꯥꯎꯔꯤꯁꯦ꯫ ꯄ꯭ꯔꯣꯇꯦꯛꯁꯟꯁꯦ ꯀꯥꯏ ꯀꯥꯏꯗ ꯌꯥꯎꯒꯦ ꯍꯥꯏꯕꯗ, ꯁꯤꯒꯤ ꯑꯩꯈꯣꯏꯒꯤ ꯑꯦꯜꯕꯣꯒꯤꯀꯣ, ꯑꯦꯜꯕꯣ ꯌꯥꯎꯔꯛꯑꯅꯤ, ꯁꯤꯒꯤꯗ ꯄ꯭ꯔꯣꯇꯦꯛꯁꯟ ꯑꯃ ꯌꯥꯎꯔꯛꯑꯅꯤꯀꯣ꯫ ꯑꯗꯨꯒ ꯁꯤ ꯃꯃꯥꯡꯒꯤꯁꯤ ꯌꯥꯎꯗ꯭ꯔꯦ꯫ ꯇꯨꯡꯗ ꯂꯦꯚꯦꯜ 1ꯒꯤ ꯄ꯭ꯔꯣꯇꯦꯛꯁꯟ ꯑꯃꯒ ꯌꯥꯎꯔꯦꯀꯣ꯫ ꯁꯤꯒꯤ ꯁ꯭ꯄꯥꯏꯅꯦꯜꯒꯤ ꯄ꯭ꯔꯣꯇꯦꯛꯁꯟ ꯌꯥꯎꯋꯦ꯫ ꯁꯤꯒꯤꯁꯦ ꯔꯤꯐ꯭ꯂꯦꯛꯇꯔ ꯂꯥꯏꯠ ꯑꯣꯏꯔꯛꯀꯗꯣꯏꯅꯤꯀꯣ꯫ ꯁꯤꯒꯤꯁꯦ ꯍꯌꯦꯡ ꯅꯨꯡꯗꯥꯡꯗ ꯀꯩꯅꯣ ꯇꯧꯔꯀꯥꯟꯗ ꯔꯤꯐ꯭ꯂꯦꯛ ꯇꯧꯔꯛꯀꯅꯤ ꯁꯤꯒꯤꯁꯦ꯫ ꯑꯗꯨꯒ ꯁꯤꯗ ꯑꯦꯗꯖꯁꯃꯦꯟ ꯁ꯭ꯇ꯭ꯔꯦꯞ ꯀꯩꯀꯩ ꯁꯤꯗ ꯚꯦꯜꯀ꯭ꯔꯣ ꯌꯥꯎꯔꯦ, ꯁꯤꯗꯁꯨ ꯑꯦꯗꯖꯁꯃꯦꯟ ꯌꯥꯎꯔꯦꯀꯣ꯫ ꯑꯗꯨꯒ ꯃꯥꯒꯤ ꯄꯣꯀꯦꯠꯁꯤꯗ ꯌꯥꯎꯔꯦ꯫ ꯑꯗꯨꯒ ꯋꯥꯇꯔ ꯔꯦꯖꯤꯁꯇꯦꯟꯒꯨꯝꯕꯗꯤ ꯑꯣꯏꯔꯛꯀꯅꯤ, ꯁꯤ ꯋꯥꯇꯔ ꯄ꯭ꯔꯨꯐꯇꯤ ꯑꯣꯏꯔꯣꯏꯀꯣ꯫ ꯑꯗꯨꯒ ꯃꯥꯒꯤ ꯃꯅꯨꯡꯁꯦ ꯍꯥꯏꯐꯦꯠ ꯌꯦꯡꯁꯤ꯫ ꯄ꯭ꯔꯣꯇꯦꯛꯁꯟꯗꯨ ꯁꯤꯗ ꯂꯩꯔꯦ ꯃꯅꯨꯡꯗꯀꯣ꯫ ꯑꯗꯨꯒ ꯂꯦꯚꯦꯜ 2ꯒꯨꯝꯕ ꯑꯩꯈꯣꯏꯒꯤ ꯇꯨꯔꯤꯡ ꯇꯧꯔ, ꯁꯤꯗꯤ ꯗꯦꯂꯤ ꯔꯥꯏꯗꯀꯤꯅꯤꯀꯣ, ꯑꯩꯈꯣꯏꯒꯤ ꯁꯨꯝ ꯁꯣꯔꯠ ꯔꯥꯏꯗꯀꯨꯝꯕ, ꯑꯩꯈꯣꯏ ꯋꯤꯀꯦꯟ ꯔꯥꯏꯗꯀꯨꯝꯕꯒꯤꯅꯤ꯫ ꯑꯗꯨꯒ ꯑꯇꯣꯞꯄ ꯈꯦꯠꯅꯕ ꯍꯥꯏꯕꯨ ꯉꯁꯥꯏꯒꯤ ꯑꯩꯈꯣꯏ ꯑꯦꯗꯚꯦꯟꯆꯔ ꯇꯨꯔꯤꯡꯗꯗꯤ ꯃꯃꯥꯡ ꯁ꯭ꯋꯥꯏꯗꯁꯨ ꯑꯗꯨꯝ ꯄ꯭ꯔꯣꯇꯦꯛꯁꯟ ꯌꯥꯎꯔꯛꯀꯅꯦꯕꯀꯣ꯫ ꯑꯗꯣ ꯁꯤꯒꯤꯅ ꯍꯧꯖꯤꯛꯀꯤ ꯁꯨꯝ ꯗꯦꯂꯤ ꯔꯥꯏꯗꯀꯤ ꯑꯣꯏꯕ ꯌꯥꯎꯗꯕꯅꯤ꯫ ꯀꯩꯅꯣꯁꯨ ꯌꯥꯎꯔꯦ, ꯁꯤꯗ ꯄꯣꯀꯦꯠ ꯑꯃꯁꯨ ꯌꯥꯎꯔꯦ, ꯁꯣꯝꯗꯁꯨ ꯄꯣꯀꯦꯠ ꯑꯃ ꯌꯥꯎꯔꯦꯀꯣ꯫ ꯑꯗꯨꯒ ꯑꯗꯒꯤ ꯃꯥꯒꯤ ꯃꯈꯥꯒꯤ ꯔꯦꯟꯒꯤ ꯀꯩꯅꯣ ꯑꯃ ꯍꯥꯞꯄꯛꯀꯅꯤ꯫ ꯃꯥꯒꯤ ꯁꯤꯒꯤꯁꯤꯅ ꯍꯌꯦꯡ ꯀꯩꯅꯣꯒꯤꯅꯦꯕ, ꯖꯤꯄꯔ ꯌꯥꯎꯔꯤꯁꯤꯅ ꯑꯩꯈꯣꯏ ꯍꯌꯦꯡ ꯔꯥꯏꯗꯤꯡ ꯄꯦꯟ ꯁꯦꯠꯂꯛꯄ ꯃꯇꯝꯗꯅꯦ, ꯁꯤꯁꯤꯒ ꯇꯧꯔꯒ ꯑꯦꯇꯦꯆ ꯇꯧꯁꯟꯕ ꯌꯥꯗꯣꯏꯅꯦꯕꯀꯣ꯫ ꯑꯗꯨꯒꯤꯅꯦ ꯁꯤꯁꯦ꯫ ꯑꯗꯨ ꯖꯦꯀꯦꯠ ꯈꯛꯇꯅꯦ꯫ ꯑꯗꯨ ꯔꯥꯏꯗꯤꯡ ꯁꯤꯗ ꯔꯦꯟ ꯖꯦꯀꯦꯠ, ꯃꯥꯒꯤ ꯔꯦꯟ ꯀꯣꯠꯀ ꯈꯣꯡꯒ꯭ꯔꯥꯎꯒ ꯑꯗꯨꯝ ꯁꯤꯗ ꯌꯥꯎꯔꯛꯑꯅꯦꯕꯀꯣ ꯁꯤꯒꯤꯁꯦ꯫ ꯑꯗꯨꯒ ꯁꯤꯒꯤ MRPꯁꯦ ꯑꯔꯥꯎꯟ 5000 ꯀꯌꯥꯅꯣ ꯂꯩꯕꯗꯣ? 5200 ꯑꯗꯨꯃꯥꯏꯅ ꯂꯩꯕꯅꯦꯕꯀꯣ꯫ ꯁꯤ ꯂꯩꯔꯦ꯫ 5291 ꯔꯨꯄꯤꯁ ꯀꯣ꯫ ꯑꯗꯩ ꯗꯤꯁꯀꯥꯎꯟ ꯂꯩꯕ꯭ꯔꯣ, ꯕ꯭ꯔꯗꯔ? ꯑꯗꯨꯝ 5 ꯇꯨ 10% ꯑꯗꯨꯝ ꯁꯤꯗꯁꯨ ꯂꯥꯛꯀꯅꯤ꯫ ꯑꯗꯣ ꯍꯥꯏꯐꯦꯠ ꯑꯗꯨꯝ ꯍꯪꯕꯤꯔꯣ ꯀꯣ꯫ ꯑꯗꯨꯒ ꯁꯤꯒꯤ ꯚꯦꯒꯥ ꯑꯦꯛꯖꯣꯔꯒꯤ ꯁꯤꯒꯤ ꯗꯤꯂꯔꯁꯦ ꯈꯥꯡꯉꯕꯣꯛꯀꯤ ꯊꯥꯔꯠ IRB ꯂꯩꯕꯗꯣ, ꯑꯗꯨꯗꯗꯤ ꯂꯩꯀꯣ ꯃꯐꯝꯁꯦ꯫ ꯑꯗꯨꯒ ꯀꯩꯅꯣꯒꯤꯅ ꯔꯤꯇꯦꯜꯒꯤ ꯑꯃꯁꯨ ꯂꯩ, ꯑꯗꯨꯗꯨꯅ ꯑꯩꯈꯣꯏ ꯈꯨꯔꯥꯏꯒꯤ ꯕꯥꯕꯨ ꯕꯖꯥꯔ ꯂꯩꯕꯗꯣ, ꯍꯣꯟꯗꯥꯒꯤ ꯂꯩꯕꯗꯣ, ꯑꯗꯨꯋꯥꯏꯗ ꯑꯃꯁꯨ ꯂꯩꯕꯅꯦ꯫ ꯑꯗꯨꯒ ꯁꯤꯒꯤꯁꯤꯅ ꯑꯩꯈꯣꯏꯒꯤ ꯁꯉꯥꯏꯄ꯭ꯔꯧ ꯘꯔꯤꯒꯁꯨ ꯍꯥꯏ, ꯁꯤꯒꯤꯁꯦ ꯂꯦꯟꯁꯀꯥꯔꯠꯀꯤ ꯅꯥꯀꯟꯗ ꯂꯩꯁꯤꯗ ꯑꯃ ꯂꯩꯔꯦꯕꯀꯣ꯫ ꯑꯗꯨꯅ ꯑꯗꯨꯝ ꯆꯪꯕꯤꯕ ꯑꯗꯨꯝ ꯌꯥꯔꯦ, ꯂꯦꯡꯁꯤꯟꯕꯤꯔꯛꯑꯣ꯫ ꯑꯗꯨ ꯑꯩꯒꯤ ꯐꯥꯔꯁ 50 ꯀꯁꯇꯃꯔꯁꯇ ꯑꯗꯨꯝ ꯗꯤꯁꯀꯥꯎꯟ ꯐꯖꯅ ꯑꯗꯨꯝ ꯄꯤꯖꯒꯅꯤ꯫ ꯑꯗꯨꯒ ꯍꯦꯜꯃꯦꯠꯁꯀꯨꯝꯕ, ꯑꯦꯛꯁꯦꯁꯔꯤꯁꯀꯨꯝꯕꯁꯦ ꯃꯌꯥꯝ, ꯔꯥꯏꯗꯤꯡ ꯒꯤꯌꯔꯁꯦ ꯑꯩꯈꯣꯏ ꯈꯤꯇꯪ ꯏꯟꯚꯦꯁ ꯇꯧꯃꯤꯟꯅꯁꯤ꯫ ꯀꯩꯒꯤꯅꯣ ꯍꯥꯏꯔꯒꯗꯤ ꯔꯥꯏꯗꯔꯁ ꯃꯌꯥꯝ, ꯀꯩ ꯍꯥꯏꯇꯥꯔꯦ, ꯑꯩꯈꯣꯏꯒꯤ ꯃꯅꯤꯄꯨꯔꯒꯤ ꯏꯟꯈꯠꯂꯛꯂꯤꯕ ꯅꯍꯥꯔꯣꯜ ꯃꯌꯥꯝ ꯒꯥꯔꯤ ꯊꯧꯕ ꯃꯇꯝꯗ ꯍꯦꯜꯃꯦꯠ ꯎꯞꯇꯕꯤ, ꯑꯗꯒꯤ ꯑꯩꯈꯣꯏꯒꯤ ꯔꯥꯏꯗꯤꯡ ꯒ꯭ꯂꯣꯚꯁ ꯎꯞꯇꯕꯤ, ꯑꯗꯒꯤ ꯔꯥꯏꯗꯤꯡ, ꯑꯗꯨ ꯁꯤꯁꯤꯅ ꯁꯣꯛꯄꯒꯤ ꯆꯥꯡꯁꯤ ꯌꯥꯝꯅ ꯋꯥꯡꯅ ꯂꯥꯛꯀꯅꯦꯕꯀꯣ꯫ ꯍꯣꯏ, ꯁꯣꯛꯇ꯭ꯔꯤꯈꯩꯕꯨꯗꯤ ꯀꯩꯁꯨ ꯈꯟꯗꯕ, ꯑꯗꯣ ꯍꯦꯛ ꯇꯨꯁꯟꯕꯗꯤ ꯀꯝꯄꯜꯁꯔꯤ ꯁꯣꯛꯇꯣꯏꯅꯦꯕꯀꯣ꯫ ꯑꯗꯨꯅ ꯁꯣꯛꯇ꯭ꯔꯤꯉꯩꯗ ꯄ꯭ꯔꯣꯇꯦꯛꯁꯟꯗꯣ ꯍꯥꯟꯅ ꯇꯧꯍꯧꯁꯤ꯫ ꯏꯟꯚꯦꯁꯃꯦꯟ ꯇꯧꯕꯁꯤ ꯒꯥꯔꯤ ꯈꯛꯇꯪ ꯇꯧꯕꯤꯒꯅꯨ, ꯑꯦꯛꯁꯦꯁꯔꯤꯁꯦ ꯌꯥꯝꯅ ꯃꯔꯨ ꯑꯣꯏꯕꯅꯦꯕꯀꯣ꯫ ꯃꯦꯟꯗꯤ ꯑꯩꯈꯣꯏ ꯍꯦꯜꯃꯦꯠꯀ ꯒ꯭ꯂꯣꯚꯁꯀꯁꯦ ꯌꯥꯝ ꯂꯩꯁꯟꯕꯤꯔ ꯊꯝꯕꯤꯌꯣꯕꯀꯣ꯫ ꯌꯥꯝꯅ ꯍꯣꯡꯅꯁꯨ ꯐꯪꯉꯦ꯫ ꯑꯦꯛꯖꯣꯔꯒꯤ ꯀ꯭ꯋꯥꯂꯤꯇꯤ ꯍꯥꯏ ꯑꯣꯏꯕ ꯀ꯭ꯋꯥꯂꯤꯇꯤꯁꯦ ꯑꯗꯨꯝ ꯁ꯭ꯇꯥꯔꯇꯤꯡ 2000 ꯔꯨꯄꯤꯁ ꯈꯛꯇꯅꯦꯕ꯫ ꯑꯗꯨꯅ ꯑꯗꯨꯝ ꯂꯩꯕꯤꯔꯣ꯫ ꯑꯗꯨ ꯉꯝꯃꯣꯏ ꯍꯥꯏꯔꯒꯅ ꯈꯤꯇꯪ ꯀ꯭ꯋꯥꯂꯤꯇꯤꯗꯤ ꯂꯩꯔꯒ ꯄ꯭ꯔꯥꯏꯁ ꯈꯤꯇꯪ ꯍꯟꯊꯕꯗ ꯚꯦꯒꯥꯔꯣꯝꯗ ꯑꯗꯨꯝ ꯂꯩꯔꯁꯨ ꯌꯥꯏ꯫ ꯚꯦꯒꯥꯁꯦ 800 ꯔꯨꯄꯤꯁꯇꯒꯤ ꯑꯗꯨꯝ ꯁ꯭ꯇꯥꯔꯇꯤꯡꯅꯤ꯫ ꯒ꯭ꯂꯣꯚꯁꯇ ꯑꯗꯨꯝ ꯂꯨꯄꯥ 400, 500 ꯄꯤꯕ ꯑꯗꯨꯝ ꯂꯩꯕ ꯌꯥꯏꯀꯣ꯫ ꯑꯗꯨ ꯁꯤꯗ ꯂꯣꯏꯅꯃꯛ ꯐꯪꯒꯅꯤ, ꯑꯇꯣꯞꯄ ꯑꯍꯣꯡꯕ ꯑꯇꯥꯡꯕ ꯂꯣꯏꯅꯃꯛ ꯑꯗꯨꯝ ꯐꯪꯒꯅꯤ꯫ ꯑꯗꯨꯅ ꯂꯥꯛꯄꯤꯔꯣ ꯑꯝꯇꯪ, ꯑꯗꯨꯒ ꯂꯦꯡꯁꯤꯟꯕꯤꯔꯣ꯫ ꯃꯈꯣꯏꯒꯤꯁꯦ ꯚꯦꯒꯥ ꯑꯦꯛꯖꯣꯔ ꯍꯦꯜꯃꯦꯠꯁ ꯏꯝꯐꯥꯜ ꯍꯥꯏꯗꯅ ꯏꯟꯁꯇꯥꯒ꯭ꯔꯥꯝ ꯄꯦꯖꯁꯨ ꯂꯩꯕꯅꯦ꯫ ꯏꯟꯁꯇꯥꯒ꯭ꯔꯥꯝꯒꯤꯗꯣ ꯑꯩ ꯂꯤꯡꯛꯁꯨ ꯍꯥꯞꯆꯔꯛꯀꯦ, ꯑꯗꯨꯒ ꯗꯤꯁꯀ꯭ꯔꯤꯞꯁꯟꯗꯁꯨ ꯑꯗꯨꯝ ꯏꯖꯔꯝꯒꯦ ꯀꯣ꯫ ꯑꯗꯨꯒ ꯃꯣꯏꯒꯤ ꯀꯩꯅꯣꯁꯤꯁꯨ ꯑꯗꯨꯝ, ꯏꯟꯁꯇꯥꯒ꯭ꯔꯥꯝꯁꯨ ꯑꯗꯨꯝ ꯐꯣꯂꯣ ꯇꯧꯁꯤꯟꯕꯤꯌꯣ ꯍꯥꯏꯇꯥꯔꯦꯀꯣ꯫ ꯂꯣꯏꯁꯤꯟꯖꯔꯒꯦ ꯚꯤꯗꯤꯑꯣ ꯁ꯭ꯋꯥꯏꯗ, ꯃꯇꯨꯡꯗꯁꯨ ꯅꯨꯡꯉꯥꯏ ꯅꯨꯡꯉꯥꯏꯕ ꯃꯌꯥꯝ ꯍꯥꯞꯆꯔꯛꯀꯦ꯫ ꯑꯦꯛꯁꯦꯁꯔꯤꯁꯀꯤ ꯑꯣꯏꯔꯒꯗꯤ ꯁꯤꯒꯤ ꯃꯇꯥꯡ, ꯁꯤꯒꯤ ꯃꯐꯝꯁꯤꯗ ꯑꯝꯇꯪ ꯌꯦꯡꯁꯤꯟꯕꯤꯔꯣ꯫ ꯑꯗꯣ, thank you, bye bye.